ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯍꯥꯟꯅꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯍꯥꯏꯔꯤ, ꯄ꯭ꯔꯣꯇꯦꯛꯇꯦꯗ ꯐꯣꯔꯦꯁꯠ ꯑꯦꯔꯤꯌꯥꯗ ꯈꯨꯜ ꯇꯥꯁꯤꯜꯂꯝꯕꯁꯤꯡ ꯅꯤꯌꯝꯒꯤ ꯋꯥꯡꯃꯗ ꯁꯛ ꯈꯪꯂꯝꯕ ꯌꯥꯐꯝ ꯊꯣꯛꯇꯦ꯫ ꯁꯣꯁꯤꯌꯦꯜ ꯃꯤꯗꯤꯌꯥꯗ ꯊꯥꯒꯠꯂꯛꯄ ꯋꯥꯔꯣꯜ ꯑꯃꯗ ꯁ꯭ꯔꯤ ꯕꯤꯔꯦꯟꯅ ꯍꯥꯏ, ꯃꯅꯤꯄꯨꯔꯗ ꯀꯨꯝꯖꯥ 1988ꯗ ꯆꯨꯔꯆꯥꯟꯗꯄꯨꯔꯒꯤ SDCꯅ ꯄ꯭ꯔꯣꯇꯦꯛꯇꯦꯗ ꯐꯣꯔꯦꯁꯠ ꯑꯦꯔꯤꯌꯥ ꯃꯅꯨꯡꯗ ꯑꯥꯏꯟ ꯀꯥꯏꯅ ꯈꯨꯜ 31 ꯂꯩꯔꯝꯕ ꯊꯦꯡꯅꯔꯦ ꯍꯥꯏꯅ ꯐꯣꯡꯗꯣꯛꯈꯤ꯫ ꯀꯨꯝꯖꯥ 2008ꯗ ꯃꯇꯝ ꯑꯗꯨꯒꯤ ꯀꯃꯤꯁꯅꯔ PC ꯂꯨꯡꯀꯨꯡꯉꯥꯅ ꯃꯣꯔꯦꯒꯤ ꯁ꯭ꯃꯣꯜ ꯇꯥꯎꯟ ꯀꯃꯤꯇꯤꯒꯤ ꯃꯅꯨꯡꯗ ꯑꯥꯏꯟꯅ ꯌꯥꯗꯅ ꯆꯣꯡꯊꯣꯔꯛꯄ ꯈꯨꯜ ꯃꯉꯥ ꯃꯁꯛ ꯈꯪꯂꯝꯈꯤ꯫ ꯃꯍꯥꯛꯅ ꯍꯥꯏ, ꯔꯥꯖ꯭ꯌ ꯁꯔꯀꯥꯔꯒꯤ ꯔꯨꯜꯁ ꯑꯣꯐ the ꯕꯤꯖꯤꯅꯦꯁꯀꯤ ꯃꯇꯨꯡ ꯏꯟꯅ ꯑꯅꯧꯕ ꯗꯤꯁꯇ꯭ꯔꯤꯛ, ꯁꯕ ꯗꯤꯕꯤꯖꯟ, ꯈꯨꯜ ꯑꯃꯗꯤ ꯕꯥꯎꯟꯗꯔꯤꯒ ꯃꯔꯤ ꯂꯩꯅꯕ ꯊꯕꯛꯁꯤꯡ ꯔꯦꯚꯤꯅ꯭ꯌꯨ ꯗꯤꯄꯥꯔꯠꯃꯦꯟꯠꯅ ꯇꯧꯒꯗꯕꯅꯤ ꯍꯥꯏꯔꯤ꯫ ꯑꯁꯤꯒꯨꯝꯕ ꯅꯤꯌꯝꯁꯤꯡ ꯑꯁꯤ ꯊꯨꯒꯥꯏꯗꯨꯅ ꯐꯣꯔꯦꯁꯠ ꯗꯤꯄꯥꯔꯠꯃꯦꯟꯠꯀꯤ DFO, PCCF ꯑꯃꯗꯤ SDC ꯑꯃꯁꯨꯡ SDO ꯈꯔꯅ ꯃꯈꯣꯏꯕꯨ ꯍꯦꯛꯇꯃꯛ ꯃꯁꯛ ꯈꯪꯏ ꯍꯥꯏꯅ ꯑꯌꯥꯕ ꯄꯤꯔꯝꯕ ꯑꯁꯤ ꯁꯛꯇꯤꯕꯨ ꯂꯥꯟꯅ ꯁꯤꯖꯤꯟꯅꯕꯅꯤ ꯑꯃꯁꯨꯡ ꯃꯅꯤꯄꯨꯔꯗ ꯊꯣꯛꯂꯤꯕ ꯋꯥꯊꯣꯛ ꯑꯁꯤꯒꯤ ꯃꯔꯨ ꯍꯨꯜꯂꯝꯕꯅꯤ ꯍꯥꯏꯅ ꯂꯧꯐꯝ ꯊꯣꯛꯏ꯫ ꯃꯅꯤꯄꯨꯔ ꯌꯨꯅꯤꯚꯔꯁꯤꯇꯤꯒꯤ ꯁꯦꯟꯇ꯭ꯔꯦꯜ ꯃ꯭ꯌꯨꯖꯤꯌꯝꯗ ꯉꯁꯤ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ N Lokendra ꯁꯤꯡꯅ ꯑꯍꯥꯟꯕ ꯅꯨꯄꯤ ꯂꯥꯟ ꯒꯦꯂꯔꯤ 1904 ꯁꯪꯒꯥꯈ꯭ꯔꯦ꯫ ꯃꯅꯤꯄꯨꯔ ꯌꯨꯅꯤꯚꯔꯁꯤꯇꯤꯒꯤ ꯁꯦꯟꯇ꯭ꯔꯦꯜ ꯃ꯭ꯌꯨꯖꯤꯌꯝꯅ ꯁꯤꯟꯗꯨꯅ ꯃ꯭ꯌꯨꯖꯤꯌꯝ ꯑꯁꯤꯗ ꯄꯥꯡꯊꯣꯛꯄ ꯊꯧꯔꯝ ꯑꯃꯗ ꯑꯦꯡꯒ꯭ꯂꯣ ꯃꯅꯤꯄꯨꯔ ꯋꯥꯔ 1891 ꯐꯣꯇꯣꯒ꯭ꯔꯥꯐꯤꯛ ꯑꯥꯔꯀꯥꯏꯚꯁ ꯈꯔ ꯅꯧꯅ ꯍꯥꯞꯆꯤꯟꯕꯒ ꯂꯣꯏꯅꯅ ꯑꯥꯔꯀꯤꯑꯣꯂꯣꯖꯤꯀꯦꯜ ꯐꯣꯁꯤꯜ ꯈꯔꯁꯨ ꯊꯝꯈꯤ꯫ ꯊꯧꯔꯝ ꯑꯗꯨꯗ ꯁꯔꯨꯛ ꯌꯥꯔꯗꯨꯅ ꯔꯤꯖꯅꯦꯜ ꯅ꯭ꯌꯨꯁ ꯌꯨꯅꯤꯠ, ꯑꯥꯀꯥꯁꯕꯥꯅꯤ ꯏꯝꯐꯥꯜꯒꯤ ꯑꯦꯁꯤꯁꯇꯦꯟꯠ ꯗꯤꯔꯦꯛꯇꯔ ꯊꯣꯛꯆꯣꯝ ꯖꯣꯒꯦꯟꯗ꯭ꯔꯖꯤꯠꯅ ꯍꯥꯏ, ꯍꯧꯈ꯭ꯔꯕ ꯄꯨꯋꯥꯔꯤꯒꯤ ꯊꯧꯗꯣꯛꯁꯤꯡ ꯑꯃꯗꯤ ꯃꯅꯤꯄꯨꯔꯒ ꯃꯔꯤ ꯂꯩꯅꯕ ꯋꯥꯔꯤ ꯀꯌꯥ ꯃ꯭ꯌꯨꯖꯤꯌꯝ ꯑꯁꯤꯗ ꯌꯦꯡꯕ ꯂꯥꯛꯄ ꯃꯤꯑꯣꯏꯁꯤꯡꯅ ꯃꯐꯝ ꯑꯁꯤꯗ ꯊꯝꯂꯤꯕ ꯄꯨꯋꯥꯔꯤꯒ ꯁꯥꯒꯣꯟꯅꯔꯕ ꯄꯣꯠꯂꯝꯁꯤꯡ ꯎꯔꯕ ꯃꯇꯝꯗ ꯃꯗꯨꯅ ꯈꯨꯗꯝ ꯆꯥꯡꯗꯝ ꯑꯣꯏꯗꯨꯅ ꯂꯥꯏꯅ ꯈꯪꯕ ꯉꯝꯒꯗꯧꯔꯤꯕꯅꯤ꯫ ꯂꯣꯏꯅꯅ ꯃꯅꯤꯄꯨꯔ ꯌꯨꯅꯤꯚꯔꯁꯤꯇꯤꯒꯤ ꯃ꯭ꯌꯨꯖꯤꯌꯝ ꯑꯁꯤꯅ ꯚꯥꯔꯠꯇꯗ ꯅꯠꯇꯅ ꯃꯤꯔꯩꯕꯥꯛꯇꯒꯤ ꯂꯥꯛꯄ ꯗꯦꯂꯤꯒꯦꯠꯁꯤꯡꯗ ꯂꯝꯗꯝꯁꯤꯒꯤ ꯄꯨꯋꯥꯔꯤ ꯑꯃꯗꯤ ꯑꯇꯣꯞꯄ ꯃꯁꯛꯁꯤꯡ ꯁꯛ ꯇꯥꯛꯄꯗ ꯑꯆꯧꯕ ꯃꯇꯦꯡ ꯑꯣꯏꯔꯒꯅꯤ꯫ ꯊꯧꯔꯝ ꯑꯗꯨꯗ ꯑꯊꯣꯏꯕ ꯃꯤꯊꯨꯡ ꯑꯣꯏꯅ ꯁꯔꯨꯛ ꯌꯥꯈꯤꯕ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ N Lokendra ꯁꯤꯡꯅ ꯍꯥꯏ, ꯃ꯭ꯌꯨꯖꯤꯌꯝ ꯑꯁꯤꯅ ꯑꯍꯥꯟꯕ ꯅꯨꯄꯤ ꯂꯥꯟꯗ ꯁꯔꯨꯛ ꯌꯥꯈꯤꯕ ꯅꯨꯄꯤꯁꯤꯡ ꯑꯗꯨ ꯈꯪꯕ ꯉꯝꯕꯇ ꯅꯠꯇꯅ ꯃꯈꯣꯏꯅ ꯂꯧꯔꯝꯕ ꯊꯧꯗꯥꯡꯁꯤꯡ ꯅꯧꯍꯧꯅꯅ ꯅꯤꯡꯁꯤꯡꯍꯟꯕ ꯉꯝꯂꯒꯅꯤ꯫ ꯑꯁꯤꯒꯨꯝꯕ ꯃ꯭ꯌꯨꯖꯤꯌꯝ ꯑꯁꯤ ꯍꯥꯡꯗꯣꯛꯄꯒꯤꯗꯃꯛ ꯚꯥꯏꯁ ꯆꯥꯟꯁꯦꯂꯔꯅ ꯃꯅꯤꯄꯨꯔ ꯌꯨꯅꯤꯚꯔꯁꯤꯇꯤ ꯁꯦꯟꯇ꯭ꯔꯦꯜ ꯃ꯭ꯌꯨꯖꯤꯌꯝꯒꯤ ꯑꯣꯖꯥꯁꯤꯡꯕꯨ ꯊꯥꯒꯠꯄ ꯐꯣꯡꯗꯣꯛꯈꯤ꯫ ꯏꯁꯇꯔꯟ ꯀꯃꯥꯟ ꯂꯦꯐꯇꯦꯅꯦꯟꯠ ꯖꯦꯅꯔꯦꯜ ꯔꯥꯝꯆꯟꯗ꯭ꯔ ꯇꯤꯋꯥꯔꯤꯅ ꯔꯥꯖ꯭ꯌꯄꯥꯜ ꯑꯖꯌ ꯀꯨꯃꯥꯔ ꯚꯜꯂꯥꯒ ꯉꯁꯤ ꯏꯝꯐꯥꯜꯒꯤ ꯔꯥꯖ ꯚꯕꯟꯗ ꯎꯅꯗꯨꯅ ꯍꯧꯖꯤꯛ ꯑꯣꯏꯔꯤꯕ ꯉꯥꯛꯁꯦꯜꯒꯤ ꯐꯤꯕꯝ ꯍꯟꯅ ꯌꯦꯡꯁꯤꯟꯈ꯭ꯔꯦ꯫ ꯔꯥꯖ ꯚꯕꯟ ꯏꯝꯐꯥꯜꯒꯤ ꯒꯚꯔꯅꯔ ꯁꯦꯀ꯭ꯔꯦꯇꯔꯤꯌꯦꯠꯅ ꯊꯥꯗꯣꯔꯛꯄ ꯆꯦꯔꯣꯜ ꯑꯃꯗ ꯍꯥꯏ, ꯎꯅꯕ ꯑꯗꯨꯗ GOC Spear Corps Lieutenant General Abhijit S Pendharkar ꯑꯃꯁꯨꯡ IGAR South Major General ꯔꯕꯔꯨꯞ ꯁꯤꯡꯁꯨ ꯌꯥꯎꯈꯤ꯫ ꯂꯥꯟꯃꯤꯒꯤ ꯃꯀꯣꯛ ꯊꯣꯡꯕ ꯑꯣꯐꯤꯁꯤꯌꯦꯜꯁꯤꯡ ꯑꯗꯨꯅ ꯃꯅꯤꯄꯨꯔꯗ ꯍꯧꯖꯤꯛ ꯑꯣꯏꯔꯤꯕ ꯁꯥꯟꯇꯤ ꯔꯛꯁꯥꯒꯤ ꯐꯤꯕꯝ ꯑꯃꯁꯨꯡ ꯑꯋꯥꯡ ꯅꯣꯡꯄꯣꯛ ꯂꯝꯗꯝꯗ ꯑꯣꯏꯔꯤꯕ ꯁꯥꯟꯇꯤ ꯔꯛꯁꯥꯒꯤ ꯐꯤꯕꯝꯁꯤꯡꯒꯤ ꯃꯇꯥꯡꯗ ꯀꯨꯞꯅ ꯄꯥꯎꯗꯝꯈꯤ꯫ ꯑꯃꯔꯣꯝꯗ, ꯔꯥꯖ꯭ꯌꯄꯥꯜꯅ ꯉꯁꯤ ꯇ꯭ꯔꯥꯟꯁꯄꯣꯔꯠ ꯁꯔꯚꯤꯁꯦꯁꯀꯤ cashless payment system, electronic registration ꯑꯃꯁꯨꯡ ꯏꯂꯦꯛꯇ꯭ꯔꯣꯅꯤꯛ ꯗ꯭ꯔꯥꯏꯚꯤꯡ ꯂꯥꯏꯁꯦꯟꯁ ꯂꯣꯟꯆ ꯇꯧꯈ꯭ꯔꯦ꯫ ꯅ꯭ꯌꯨ ꯗꯦꯜꯂꯤꯗ ꯉꯁꯤ ꯄꯥꯡꯊꯣꯛꯄ ꯊꯧꯔꯝ ꯑꯃꯗ ꯔꯥꯁꯇ꯭ꯔꯄꯇꯤ ꯗ꯭ꯔꯧꯄꯗꯤ ꯃꯨꯔꯃꯨꯅ ꯃꯅꯤꯄꯨꯔꯒꯤ ꯖꯤꯔꯤꯕꯥꯝ ꯃ꯭ꯌꯨꯅꯤꯁꯤꯄꯥꯜ ꯀꯥꯎꯟꯁꯤꯜꯗ ꯁ꯭ꯋꯥꯆ ꯁꯔꯕꯦꯛꯁꯟ ꯑꯦꯋꯥꯔꯗ 2024-25ꯒꯤ ꯃꯣꯁ ꯄ꯭ꯔꯣꯃꯤꯖꯤꯡ ꯇꯥꯎꯟꯒꯤ ꯃꯅꯥ ꯄꯤꯔꯛꯂꯤ꯫ ꯑꯩꯈꯣꯏꯒꯤ ꯖꯤꯔꯤꯕꯥꯝ ꯄꯥꯎꯃꯤ ꯉꯥꯊꯦꯝ ꯕꯤꯁ꯭ꯋꯖꯤꯠꯅ ꯍꯥꯏ, ꯑꯋꯥꯡ ꯅꯣꯡꯄꯣꯛ ꯚꯥꯔꯠꯀꯤ ꯃꯅꯨꯡꯗ ꯂꯩꯕ ꯃꯤꯁꯤꯡ 20,000ꯒꯤ ꯃꯈꯥꯗ ꯂꯩꯕ ꯑꯄꯤꯛꯄ ꯇꯥꯎꯟ 21ꯒꯤ ꯃꯅꯨꯡꯗ ꯖꯤꯔꯤꯕꯥꯝ ꯃ꯭ꯌꯨꯅꯤꯁꯤꯄꯥꯜ ꯀꯥꯎꯟꯁꯤꯜꯅ ꯂꯨ ꯅꯥꯟꯕꯒꯤ ꯂꯝꯗ ꯑꯍꯥꯟꯕ ꯇꯥꯔꯛꯄꯅꯤ꯫ ꯑꯗꯨꯒ ꯂꯩꯕꯥꯛ ꯑꯁꯤꯒꯤ ꯑꯣꯏꯅ ꯑꯁꯤꯒꯨꯝꯕ ꯃꯈꯜꯒꯤ ꯑꯄꯤꯛꯄ ꯇꯥꯎꯟ 2,035ꯒꯤ ꯃꯅꯨꯡꯗ ꯖꯤꯔꯤꯕꯥꯝꯅ 174ꯁꯨꯕ ꯃꯐꯝ ꯀꯟꯕ ꯉꯝꯈꯤꯕꯅꯤ꯫ ꯃꯅꯥ ꯑꯗꯨ ꯃꯍꯨꯠꯀꯤ ꯀꯃꯤꯁꯅꯔ R K Dinesh ꯁꯤꯡ, ꯃꯍꯨꯠꯀꯤ ꯗꯤꯔꯦꯛꯇꯔ ꯉꯥꯉꯣꯝ ꯎꯇꯝ, ꯖꯤꯔꯤꯕꯥꯝ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟ S ꯁꯥꯟꯇꯤ ꯗꯦꯕꯤ ꯑꯃꯁꯨꯡ ꯀꯥꯎꯟꯁꯤꯜ ꯑꯁꯤꯒꯤ ꯑꯦꯛꯖꯤꯀ꯭ꯌꯨꯇꯤꯚ ꯑꯣꯐꯤꯁꯔ ꯃꯣꯏꯔꯥꯡꯊꯦꯝ ꯁꯨꯔꯖꯤꯠꯅ ꯄꯨꯟꯅ ꯂꯧꯈꯤ꯫ ꯕꯤꯁꯅꯨꯄꯨꯔ ꯖꯤꯂꯥꯒꯤ ꯗꯦꯄꯨꯇꯤ ꯀꯃꯤꯁꯅꯔ ꯄꯨꯖꯥ ꯑꯦꯂꯥꯡꯕꯝꯅ ꯉꯁꯤ ꯀ꯭ꯋꯥꯛꯇꯥ ꯁꯦꯔꯤꯀꯜꯆꯔ ꯇ꯭ꯔꯦꯅꯤꯡ ꯏꯟꯁꯇꯤꯇ꯭ꯌꯨꯠꯇ ꯂꯩꯔꯤꯕ ꯄ꯭ꯔꯤ ꯐꯦꯕ꯭ꯔꯤꯀꯦꯇꯦꯗ ꯍꯥꯎꯁꯀꯤ ꯔꯤꯂꯤꯐ ꯀꯦꯝꯞ ꯑꯃꯁꯨꯡ ꯆꯤꯉꯨ ꯊꯥꯡꯖꯤꯡ ꯒꯦꯁ ꯍꯥꯎꯁ ꯔꯤꯂꯤꯐ ꯀꯦꯝꯞꯇ ꯆꯠꯇꯨꯅ ꯌꯦꯡꯁꯤꯟꯈ꯭ꯔꯦ꯫ ꯈꯣꯡꯆꯠ ꯑꯗꯨꯗ ꯗꯦꯄꯨꯇꯤ ꯀꯃꯤꯁꯅꯔꯅ ꯂꯥꯟꯖꯦꯟꯅꯔꯛꯇꯨꯅ ꯂꯩꯔꯤꯕ ꯃꯤꯑꯣꯏꯁꯤꯡꯒꯤ ꯋꯥꯀꯠꯁꯤꯡ ꯇꯥꯈꯤ꯫ ꯎꯔꯤꯄꯣꯛ ꯑꯄꯨꯟꯕ ꯂꯨꯞꯅ ꯂꯝꯗꯝ ꯑꯗꯣꯝꯒꯤ ꯂꯝꯕꯤ ꯊꯣꯡꯒꯤ ꯐꯤꯕꯝ ꯐꯒꯠꯍꯟꯅꯕ ꯑꯃꯁꯨꯡ ꯁ꯭ꯇ꯭ꯔꯤꯠ ꯂꯦꯝꯞꯅꯆꯤꯡꯕ ꯌꯥꯗꯕ ꯌꯥꯎꯔꯤꯕꯁꯤꯡ ꯁꯦꯝꯖꯤꯟꯕꯤꯅꯕ ꯔꯥꯖ꯭ꯌꯄꯥꯜꯗ ꯃꯦꯃꯣꯔꯦꯟꯗꯝ ꯄꯤꯁꯤꯟꯈꯤꯕ ꯑꯗꯨꯒꯤ ꯊꯕꯛ ꯂꯧꯈꯠꯄ ꯍꯧꯈ꯭ꯔꯦ꯫ ꯔꯥꯖ꯭ꯌꯄꯥꯜ ꯑꯖꯌ ꯀꯨꯃꯥꯔ ꯚꯜꯂꯥꯅ ꯁꯚꯥꯄꯇꯤ ꯑꯣꯏꯗꯨꯅ ꯃꯔꯤ ꯂꯩꯅꯕ ꯑꯣꯐꯤꯁꯤꯌꯦꯜꯁꯤꯡ ꯉꯁꯤ ꯃꯤꯐꯝ ꯄꯥꯡꯊꯣꯛꯇꯨꯅ ꯊꯕꯛ ꯄꯥꯏꯈꯠꯅꯕ ꯈꯟꯅꯕ ꯍꯧꯈ꯭ꯔꯦ꯫ ꯋꯥꯡꯒꯣꯏ ꯀꯝꯃꯨꯅꯤꯇꯤ ꯍꯦꯜꯊ ꯁꯦꯟꯇꯔꯅ ꯃꯅꯤꯄꯨꯔꯒꯤ ꯃꯅꯨꯡꯗ ꯈ꯭ꯋꯥꯏꯗꯒꯤ ꯐꯕ ꯀꯝꯃꯨꯅꯤꯇꯤ ꯍꯦꯜꯊ ꯁꯦꯟꯇꯔꯒꯤ ꯃꯅꯥ ꯀꯦꯜ ꯀꯞ 2024-25 ꯑꯃꯗꯤ 2023-24ꯒꯤ ꯑꯣꯏꯅ ꯏꯀꯣ ꯐ꯭ꯔꯦꯟꯂꯤ ꯑꯣꯏꯕ ꯍꯦꯜꯊ ꯁꯦꯟꯇꯔꯒꯤ ꯃꯅꯥ ꯐꯪꯂꯛꯄꯗ ꯇꯔꯥꯝꯅ ꯑꯣꯛꯄꯒꯤ ꯊꯧꯔꯝ ꯑꯃ ꯉꯁꯤ ꯄꯥꯡꯊꯣꯛꯈ꯭ꯔꯦ꯫ ꯄꯥꯎ ꯂꯣꯏꯖꯔꯦ꯫